ꯀꯨꯀꯤ ꯅꯨꯄꯤ ꯑꯅꯤꯒꯤꯗꯃꯛꯇꯗꯤ ꯂꯨꯄꯥ ꯂꯥꯈ ꯂꯥꯈ ꯄꯤꯗꯅ ꯈꯦꯇꯤꯄꯨꯔꯣꯟ ꯄꯤꯊꯣꯛꯏꯑꯕ꯫ ꯃꯅꯤꯄꯨꯔꯗ ꯂꯩꯕ MLA ꯃꯟꯇ꯭ꯔꯤꯁꯤꯡꯁꯨ ꯙꯔꯅꯥ ꯐꯝꯗ ꯄ꯭ꯔꯣꯇꯦꯁ ꯇꯧꯔꯤ꯫ ꯃꯩꯇꯩ ꯅꯨꯄꯤ ꯑꯩꯈꯣꯏꯒꯤꯅ ꯏꯖꯠ ꯍꯔꯥꯝ ꯑꯣꯏꯒꯦ, ꯇꯝꯊꯤꯅ ꯍꯥꯠꯇꯣꯛꯑ ꯅꯩꯊꯣꯛꯑꯁꯤꯕꯣ꯫ ꯉꯁꯤ MLA ꯃꯟꯇ꯭ꯔꯤꯁꯤꯡꯁꯤꯅ ꯋꯥꯍꯩ ꯑꯝꯇ ꯍꯥꯏꯕꯁꯤꯅ ꯀꯔꯤꯒꯤꯅꯣ? ꯃꯁꯤꯒꯤ ꯈꯣꯡꯖꯪꯁꯤ ꯀꯣꯀꯣꯃꯤꯒꯤ ꯀꯥꯡꯕꯨꯅ ꯂꯩꯕꯥꯛꯀꯤ ꯑꯦꯁꯣꯁꯤꯌꯦꯁꯟ ꯑꯃꯒꯤ ꯂꯤꯗꯔꯁꯤꯡꯅꯤ ꯍꯥꯏꯗꯅ ꯄ꯭ꯔꯣꯇꯦꯁ ꯆꯠꯊꯒꯦꯅꯗꯤ ꯃꯐꯝꯁꯦ ꯃꯣꯏ ꯄ꯭ꯔꯣꯇꯦꯁ ꯆꯠꯊꯕꯅꯤ꯫ ꯅꯍꯥꯟ ꯏꯃꯥ ꯀꯩꯊꯦꯜꯗ ꯍꯧꯔꯛꯈꯤꯕ ꯏꯁꯨꯒꯤ ꯃꯔꯝꯗ ꯑꯩꯈꯣꯏꯅ ꯇꯥꯟꯈꯤꯕ ꯗꯤꯃꯥꯟꯗꯤ ꯑꯩꯈꯣꯏ ꯀꯩꯊꯦꯜꯗ ꯄ꯭ꯔꯣꯇꯦꯁ ꯆꯠꯊꯗꯅ ꯁꯤꯊꯥ ꯂꯦꯞꯇꯅ ꯃꯌꯥꯝꯗ ꯗꯤꯁꯇꯔꯕ ꯇꯧꯗꯅ ꯂꯩꯇ ꯂꯥꯏꯔ ꯄꯨꯝꯅꯃꯛꯄꯨ ꯆꯔꯥ ꯁꯤꯆꯦꯜ ꯑꯩꯈꯣꯏ ꯇꯧꯈꯤꯕ ꯄ꯭ꯔꯣꯇꯦꯁ ꯅꯠꯇꯦꯕ꯫ ꯃꯌꯥꯝꯒꯤ ꯏꯍꯧ ꯑꯣꯏꯅ ꯈꯨꯗꯛꯇ ꯁꯥꯒꯠꯂꯕ ꯏꯍꯧꯅꯤꯅ ꯍꯧꯖꯤꯛ ꯂꯩꯕꯥꯛꯁꯤ ꯆꯍꯤ 7 ꯈꯨꯟꯗꯥꯛꯄ ꯍꯥꯏꯕ ꯄꯣꯠꯇꯨ ꯂꯥꯛꯀꯗꯧꯔꯕ ꯃꯇꯝ ꯑꯣꯏꯔꯕꯅꯤꯅ ꯑꯩꯒꯤ ꯏꯆꯥ ꯏꯁꯨ ꯀꯜꯍꯧꯁꯤ꯫ ꯃꯃꯥ ꯑꯣꯏꯕꯁꯤꯡꯅ ꯍꯧꯖꯤꯛꯇꯤ ꯂꯥꯟꯒꯤ ꯈꯥꯛꯇꯦ ꯁꯦꯠꯇꯅ ꯅꯨꯄꯤ ꯂꯥꯟꯊꯥꯔ ꯋꯥꯔ ꯍꯧꯔꯁꯤ ꯍꯥꯏꯗꯅ ꯅꯍꯥꯟ ꯂꯥꯎꯊꯣꯛꯈ꯭ꯔꯕꯅꯦꯕ꯫ ꯑꯗꯨꯒ ꯄꯨꯡ 5 ꯐꯥꯎꯒꯤ ꯃꯅꯨꯡꯗ ꯁꯦꯝꯅ ꯏꯃꯥ ꯀꯩꯊꯦꯜꯗ ꯂꯥꯛꯄꯤꯔꯒ ꯄ꯭ꯔꯖꯥ ꯃꯤꯌꯥꯝꯒꯤ ꯃꯃꯥꯡꯗ ꯀꯨꯀꯤ MLA 10 ꯗꯤꯁꯀ꯭ꯋꯥꯂꯤꯐꯥꯏ ꯇꯧꯕ, ꯑꯁꯄꯥ ꯂꯧꯊꯣꯛꯄ ꯍꯥꯏꯗꯅ ꯂꯥꯎꯊꯣꯛꯇ꯭ꯔꯤꯈꯩꯗꯤ ꯑꯩꯈꯣꯏ ꯄꯨꯡ 5 ꯐꯥꯎ ꯂꯩꯃꯤꯟꯅꯁꯤ꯫ ꯁꯤꯒꯤ ꯃꯇꯨꯡꯗ ꯂꯥꯛꯇ꯭ꯔꯒꯗꯤ ꯕꯪꯒ꯭ꯂꯣꯗ ꯊꯣꯝꯖꯤꯜꯂꯒ ꯄ꯭ꯔꯖꯥ ꯃꯤꯌꯥꯝꯅ ꯆꯪꯕꯗ ꯑꯐ ꯐꯠꯇꯒꯤ ꯗꯥꯏꯇ ꯁꯔꯀꯥꯔꯒꯤ ꯗꯥꯏꯇꯅꯤ ꯍꯥꯏꯗꯅ ꯃꯌꯥꯝ ꯌꯥꯃꯤꯟꯅꯒꯕ ꯏꯁꯨꯅꯦꯕ꯫ ꯑꯗꯨꯒ ꯀꯣꯀꯣꯃꯤꯅ ꯂꯥꯏꯔꯒ ꯃꯣꯏꯒꯤ ꯗꯤꯁꯤꯖꯟ ꯃꯌꯥꯝ ꯑꯃ ꯄꯨꯔꯛꯑꯒ ꯃꯐꯝꯁꯤꯗ ꯃꯣꯏꯅ ꯂꯦꯞꯁꯟꯈꯤꯕꯅꯦꯕ꯫ ꯏꯃꯥ ꯃꯌꯥꯝꯁꯤꯅ ꯗꯤꯁꯤꯖꯟ ꯑꯃ ꯂꯧꯕ ꯂꯣꯏꯔꯀꯥꯟꯗ꯫ ꯑꯗꯨꯕꯨ ꯑꯃꯁꯨ ꯑꯃꯁꯨ ꯑꯣꯏꯔꯁꯨ ꯂꯩꯕꯥꯛꯀꯤ ꯏꯁꯨ ꯑꯃꯅꯤ ꯍꯥꯏꯗꯅ ꯈꯗꯦꯟꯁꯤꯒꯤ ꯑꯌꯥꯕ ꯌꯥꯎꯅꯔꯦꯔꯒ ꯈꯗꯦꯟꯗ ꯐꯝꯕ ꯍꯥꯏꯁꯦ ꯀꯔꯐ꯭ꯌꯨꯅꯦꯕ꯫ ꯁꯔꯀꯥꯔꯅ ꯀꯔꯐ꯭ꯌꯨ ꯊꯝꯕꯗꯗꯤ ꯈꯗꯦꯟꯒꯤ ꯏꯃꯥꯁꯤꯡꯅ ꯄ꯭ꯔꯣꯇꯦꯁ ꯑꯃ ꯇꯧꯒꯦ ꯍꯥꯏꯕ ꯃꯇꯝꯗꯗꯤ ꯄ꯭ꯔꯣꯇꯦꯁ ꯇꯧꯕ ꯌꯥꯈꯤꯗꯦꯕ꯫ ꯀꯣꯀꯣꯃꯤ ꯀꯥꯡꯕꯨꯅ ꯃꯐꯝꯁꯤꯗ ꯄ꯭ꯔꯣꯇꯦꯁ ꯇꯧꯕꯗꯤ ꯀꯅꯥꯒꯤ ꯑꯌꯥꯕ ꯌꯥꯎꯒꯦꯕ? ꯁꯔꯀꯥꯔꯒꯤ ꯑꯌꯥꯕ ꯌꯥꯎꯔꯒ ꯄ꯭ꯔꯣꯇꯦꯁ ꯇꯧꯍꯜꯂꯒ ꯂꯩꯕꯥꯛ ꯄ꯭ꯔꯖꯥꯒꯤ ꯏꯁꯨꯕꯨ ꯅꯝꯁꯤꯟꯈꯤꯕ ꯅꯠꯇ꯭ꯔꯕ? ꯂꯩꯕꯥꯛ ꯄ꯭ꯔꯖꯥꯒꯤ ꯏꯁꯨ ꯅꯝꯁꯤꯜꯂꯒ ꯃꯣꯏꯅ ꯇꯧꯅꯤꯡꯕꯗ ꯇꯧꯅꯤ, ꯉꯥꯡꯅꯤꯡꯕꯗ ꯉꯥꯡꯒꯅꯤ ꯁꯤꯕꯨ ꯀꯔꯝꯕ ꯄ꯭ꯔꯖꯥꯅ ꯌꯥꯒꯗꯣꯏꯅꯣ? ꯑꯝꯇ ꯉꯥꯏꯕꯤꯈꯣ꯫ ꯑꯝꯇ ꯉꯥꯏꯕꯤꯈꯣꯕ꯫ ꯉꯔꯥꯡ ꯃꯛꯇꯗ ꯃꯁꯤꯒꯤ ꯃꯇꯝ ꯂꯥꯛꯄꯗ ꯄꯨꯡ 4, ꯄꯨꯡ 11 ꯍꯥꯏꯅ ꯉꯥꯏꯅꯕ ꯃꯇꯝꯗ ꯑꯩꯈꯣꯏꯅ ꯃꯣꯏꯗ ꯍꯥꯏꯈꯤ, ꯅꯨꯃꯤꯠ ꯅꯤꯅꯤ ꯍꯨꯝꯅꯤ ꯇꯔꯦꯠꯅꯤꯅ ꯆꯣꯟꯊꯔꯒꯗꯤ ꯁꯨꯗ ꯅꯣꯝꯗꯅ ꯇꯥꯟꯗꯅ ꯆꯥꯔꯤꯕ ꯏꯃꯥ ꯈꯩꯗꯦꯟꯗ ꯍꯤꯡꯉꯤꯕ ꯃꯌꯥꯝꯁꯤꯅ ꯀꯔꯝꯍꯥꯏꯅ ꯇꯧꯕ? ꯑꯗꯒꯤ ꯏꯁꯨꯁꯤ ꯇꯣꯛꯑꯒꯅ ꯀꯔꯤ ꯏꯖꯠ ꯃꯤꯡꯆꯠ ꯂꯥꯛꯀꯗꯣꯏꯕ? ꯀꯃꯥꯏꯅ ꯇꯧꯁꯤꯒꯦ ꯍꯥꯏꯕꯗ